ꯑꯩꯈꯣꯏ ꯊꯧꯕꯥꯜ ꯗꯤꯁꯇ꯭ꯔꯤꯛꯀꯤ ꯑꯣꯏꯅ, ꯑꯣꯜ ꯑꯣꯚꯔ ꯗ ꯀꯟꯇ꯭ꯔꯤꯒꯤ ꯁꯤꯟꯕ ꯑꯗꯨꯃꯥꯏꯅ ꯊꯧꯕꯥꯜ ꯗꯤꯁꯇ꯭ꯔꯤꯛꯀꯤ ꯑꯣꯏꯅ ꯑꯩꯈꯣꯏ 3 ꯗꯦꯖ ꯖꯟ ꯀꯜꯌꯥꯟ ꯁꯤꯕꯤꯔ, that means public welfare camp, ꯑꯩꯈꯣꯏꯒꯤ ꯄꯕ꯭ꯂꯤꯛꯁꯤꯡꯗ ꯑꯩꯈꯣꯏꯒꯤꯅ ꯁ꯭ꯀꯤꯝ, ꯒꯣꯔꯃꯦꯟꯒꯤ ꯂꯩꯔꯤꯕ ꯁ꯭ꯀꯤꯝ ꯃꯌꯥꯝ ꯑꯦꯀ꯭ꯔꯣꯁ ꯗ ꯗꯤꯄꯥꯔꯠꯃꯦꯟꯁꯦ ꯑꯩꯈꯣꯏ ꯁꯤꯒꯤ ꯀꯦꯝꯞ ꯑꯃ ꯄꯥꯡꯊꯣꯛꯑꯒ ꯔꯦꯖꯤꯁꯇ꯭ꯔꯦꯁꯟꯒꯤ ꯁꯦꯆꯨꯔꯦꯁꯟ ꯇꯧꯅꯕ, ꯔꯦꯖꯤꯁꯇ꯭ꯔꯦꯁꯟ ꯇꯧꯅꯕ ꯑꯩꯈꯣꯏꯒꯤ DC ꯑꯣꯐꯤꯁꯀꯤ ꯀꯥꯎꯟꯇꯤꯡ ꯍꯣꯜꯗ ꯍꯥꯡꯖꯗꯣꯔꯤ꯫ ꯃꯔꯨꯑꯣꯏꯕ ꯁ꯭ꯀꯤꯝ ꯃꯌꯥꯝꯁꯦ ꯑꯩꯈꯣꯏꯒꯤ PMJAY, ꯑꯩꯈꯣꯏ ꯆꯤꯐ ꯃꯤꯅꯤꯁꯇꯔꯒꯤ ꯍꯛꯁꯦꯜ ꯇꯦꯡꯕꯥꯡꯕꯨ ꯑꯣꯏꯔꯣ, ꯅꯠꯇ꯭ꯔꯒ ꯑꯩꯈꯣꯏ PM ꯁ꯭ꯋꯅꯤꯙꯤ ꯑꯣꯏꯔꯣ, PM Surya ꯘꯔ ꯃꯨꯐ ꯕꯤꯖꯂꯤ ꯌꯣꯖꯅꯥꯕꯨ ꯑꯣꯏꯔꯣ, ꯀꯤꯁꯥꯟ ꯀ꯭ꯔꯦꯗꯤꯠ ꯀꯥꯔꯠꯄꯨ ꯑꯣꯏꯔꯣ, ꯑꯦꯀ꯭ꯔꯣꯁ ꯗ ꯗꯤꯄꯥꯔꯠꯃꯦꯟꯗ ꯑꯩꯈꯣꯏ PM ꯕꯤꯁ꯭ꯋꯀꯔꯃꯒꯤ ꯔꯦꯖꯤꯁꯇ꯭ꯔꯦꯁꯟ ꯅꯠꯇ꯭ꯔꯒꯅ ꯑꯩꯈꯣꯏꯒꯤ Chief Minister Entrepreneur Support Scheme ꯀꯩꯀꯥ ꯃꯌꯥꯝꯁꯦ ꯂꯣꯏꯅꯃꯛꯀꯤ ꯇꯧꯅꯕꯒꯤ ꯑꯩꯈꯣꯏꯒꯤ DC ꯑꯣꯐꯤꯁꯀꯤ ꯀꯥꯎꯟꯇꯤꯡ ꯍꯣꯜꯗ ꯁꯤꯟꯖꯔꯤ꯫ ꯇꯥꯡ 17ꯅꯦ, 19ꯅꯦ, ꯇꯥꯡ 20ꯅꯦ, ꯑꯌꯨꯛꯀꯤ ꯄꯨꯡ 11ꯗꯒꯤ ꯍꯧꯔꯒ ꯅꯨꯡꯊꯤꯟꯒꯤ ꯄꯨꯡ 3ꯐꯥꯎ ꯅꯨꯃꯤꯠ ꯍꯨꯝꯅꯤꯁꯤꯗ ꯑꯩꯈꯣꯏ ꯅꯨꯡꯇꯤꯖꯥꯏꯒꯤ ꯅꯨꯃꯤꯠ ꯍꯨꯝꯅꯤꯁꯤꯗ ꯇꯧꯒꯅꯤ꯫ ꯃꯌꯥꯝ ꯄꯕ꯭ꯂꯤꯛ ꯂꯣꯏꯅꯃꯛ, ꯑꯩꯈꯣꯏ ꯊꯧꯕꯥꯜ ꯗꯤꯁꯇ꯭ꯔꯤꯛꯀꯤ ꯄꯕ꯭ꯂꯤꯛ ꯃꯌꯥꯝꯗ ꯑꯩꯈꯣꯏꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯁꯥꯏꯠꯇꯒꯤ ꯑꯄꯤꯜ ꯇꯧꯖꯔꯒ ꯃꯌꯥꯝꯁꯦ ꯂꯥꯛꯄꯤꯔꯒ ꯃꯁꯤꯒꯤ ꯑꯩꯈꯣꯏꯒꯤ ꯀꯦꯝꯞꯁꯤꯒꯤ ꯑꯩꯈꯣꯏꯒꯤ ꯕꯦꯅꯤꯐꯤꯠ ꯃꯌꯥꯝꯗꯣ ꯂꯧꯕꯤꯕ ꯂꯥꯛꯄꯤꯌꯨ꯫ ꯑꯇꯣꯞꯄ ꯍꯪꯅꯤꯡꯕ ꯂꯩꯔꯁꯨ, ꯑꯦꯅꯤꯊꯤꯡ ꯑꯩꯈꯣꯏ ꯗꯔꯀꯥꯔ ꯂꯩꯕꯁꯤꯡꯗꯣ ꯂꯣꯏꯅꯃꯛ ꯑꯗꯨꯏꯗꯨꯗ ꯑꯩꯈꯣꯏ ꯄ꯭ꯔꯣꯚꯥꯏꯠ ꯇꯧꯖꯒꯅꯤ꯫ ꯑꯩꯈꯣꯏ ꯁꯔꯀꯨꯂꯔ ꯑꯃꯁꯨ ꯊꯣꯛꯆꯒꯦ, ꯑꯩꯈꯣꯏ ꯀꯔꯤ ꯀꯔꯤ, ꯀꯔꯤ ꯍꯥꯏꯇꯥꯔꯦ, ꯆꯦ ꯆꯥꯡ ꯗꯔꯀꯥꯔ ꯂꯩꯒꯦ, ꯑꯗꯨꯒꯤ ꯁ꯭ꯀꯤꯝ ꯃꯌꯥꯝꯁꯦ ꯂꯧꯅꯕ ꯍꯥꯏꯅ ꯑꯗꯨꯃꯒꯤꯁꯨ ꯑꯩꯈꯣꯏ ꯑꯦꯇꯦꯆ ꯇꯧꯔꯒꯗꯤ ꯍꯥꯞꯆꯔꯛꯑꯒꯦ꯫ ꯑꯗꯨꯒ ꯑꯩꯈꯣꯏ ꯇꯥꯡ 17ꯇꯒꯤ, 17, 19, ꯇꯥꯡ 20 ꯑꯩꯈꯣꯏꯒꯤ DC ꯑꯣꯐꯤꯁꯀꯤ ꯀꯥꯎꯟꯇꯤꯡ ꯍꯣꯜꯗ ꯂꯥꯛꯄꯤꯔꯒ ꯊꯧꯕꯥꯜꯒꯤ ꯃꯌꯥꯝꯁꯤꯅ ꯁꯤꯒꯤ ꯕꯦꯅꯤꯐꯤꯠꯁꯦ ꯂꯧꯕꯤꯌꯨ꯫ Thank you.